ꯖꯤꯔꯤꯒꯤ ꯆꯤꯐ ꯃꯤꯅꯤꯁꯇꯔꯒꯤ ꯖꯤꯔꯤꯒꯤ ꯈꯣꯡꯆꯠꯇ ꯄꯨꯈꯤꯕ ꯁꯦꯀ꯭ꯌꯨꯔꯤꯇꯤ ꯐꯣꯔꯁꯦꯁꯁꯤꯡꯗꯨꯅ ꯑꯩꯈꯣꯏꯒꯤ ꯀꯔꯤꯒꯨꯝꯕ ꯄꯨꯟꯁꯤꯜꯂꯒ ꯑꯣꯄꯔꯦꯁꯟ ꯆꯠꯊꯕ ꯇꯥꯔꯒꯗꯤ ꯑꯉꯥꯡ ꯍꯥꯠꯄꯗ ꯆꯦꯟꯅꯕꯁꯤꯡ ꯆꯦꯟꯐꯝ ꯂꯩꯔꯣꯏ ꯍꯥꯏꯅ ꯑꯩꯈꯣꯏꯒꯤ CPIMꯒꯤ ꯃꯅꯤꯄꯨꯔꯒꯤ ꯍꯥꯟꯅꯒꯤ ꯁꯦꯀ꯭ꯔꯦꯇꯔꯤ L ꯁꯣꯇꯤꯟ ꯀꯨꯃꯥꯔꯅ ꯐꯣꯡꯗꯣꯔꯛꯄ ꯋꯥꯐꯝ ꯑꯃꯁꯨ ꯂꯩꯔꯤ꯫ ꯋꯥꯐꯝꯁꯤꯗ ꯃꯔꯨꯑꯣꯏꯅ ꯁꯦꯟꯇꯔ ꯑꯃꯁꯨꯡ ꯁ꯭ꯇꯦꯠ ꯒꯚꯔꯟꯃꯦꯟꯠꯅ ꯁꯣꯂꯨꯁꯟ ꯄꯨꯔꯛꯀꯗꯕꯅꯤ ꯍꯥꯏꯕ ꯋꯥꯐꯝꯗꯨꯅꯤ꯫ ꯀꯔꯤꯒꯨꯝꯕ ꯖꯤꯔꯤꯒꯤ ꯈꯣꯡꯆꯠꯇ ꯄꯨꯈꯤꯕ ꯂꯥꯟꯃꯤꯁꯤꯡ ꯄꯨꯟꯁꯤꯜꯂꯒ ꯑꯣꯄꯔꯦꯁꯟ ꯆꯠꯊꯕꯗ ꯑꯉꯥꯡ ꯍꯥꯠꯄ ꯆꯦꯟꯅꯕꯁꯤꯡ ꯆꯦꯟꯐꯝ ꯂꯩꯔꯣꯏ ꯍꯥꯏꯕ ꯋꯥꯐꯝꯗꯨꯅꯤ꯫ ꯄꯥꯕꯨꯡꯒꯤ ꯑꯣꯏꯕ ꯑꯣꯄꯤꯅꯤꯌꯟꯗꯗꯤ ꯀꯔꯤ ꯑꯣꯏ? ꯏꯆꯦ, ꯑꯩ ꯊꯝꯖꯒꯦ꯫ ꯍꯣꯏ꯫ ꯀꯩꯅꯣꯅꯤ, ꯑꯩꯈꯣꯏ CPIꯒꯤ ꯑꯩꯈꯣꯏꯒꯤ ꯑꯣꯖꯥ ꯁꯣꯇꯤꯟ ꯀꯨꯃꯥꯔ ꯀꯣ, ꯍꯣꯏ꯫ L ꯁꯣꯇꯤꯟ ꯀꯨꯃꯥꯔꯅ ꯃꯥꯅ ꯐꯣꯡꯗꯣꯛꯈꯤꯕꯅꯤ꯫ ꯍꯣꯏ꯫ ꯃꯥꯅ ꯐꯣꯡꯗꯣꯛꯏ ꯃꯇꯨꯡꯁꯤ ꯀꯃꯥꯏꯅ ꯐꯣꯡꯗꯣꯛꯄꯅꯣ ꯍꯥꯏꯕꯗ, ꯍꯥꯏꯕꯗꯤ ꯅꯍꯥꯟꯁꯤ ꯑꯩꯈꯣꯏꯒꯤ ꯇꯣꯡꯂꯥꯎꯕꯒꯤ ꯊꯧꯗꯣꯛ ꯊꯣꯛꯈꯤꯕ ꯃꯇꯨꯡꯗꯒꯤꯗꯤ ꯑꯩꯈꯣꯏꯒꯤ ꯀꯩꯅꯣꯒꯤ ꯑꯣꯜ ꯄꯣꯂꯤꯇꯤꯀꯦꯜ ꯄꯥꯔꯇꯤꯒꯤ ꯃꯤꯐꯝ ꯑꯃ ꯀꯧꯏ꯫ ꯍꯣꯏ꯫ ꯆꯤꯐ ꯃꯤꯅꯤꯁꯇꯔ ꯀꯣ, ꯑꯗꯣ ꯃꯣꯏ ꯃꯌꯥꯝ ꯆꯤꯐ ꯃꯤꯅꯤꯁꯇꯔ ꯐꯝꯃꯤꯟꯅꯗ ꯑꯣꯜ ꯄꯥꯔꯇꯤꯒꯤ ꯂꯤꯗꯔ, ꯀꯣꯡꯒ꯭ꯔꯦꯁꯀꯤ ꯂꯨꯆꯤꯡꯕ, ꯑꯇꯩ ꯂꯨꯆꯤꯡꯕ ꯂꯣꯏ ꯂꯥꯛꯑꯒ ꯐꯝꯃꯤꯟꯅꯩ꯫ ꯍꯧꯖꯤꯛ ꯑꯣꯏꯔꯤꯕ ꯀꯩꯅꯣꯁꯦ, ꯁꯤꯆꯨꯋꯦꯁꯟꯁꯦ ꯀꯃꯥꯏꯅ ꯇꯧꯁꯤꯒꯦ, ꯀꯔꯣꯝ ꯆꯠꯁꯤꯒꯦ, ꯀꯃꯥꯏꯅ ꯂꯧꯈꯠꯁꯤꯒꯦ ꯍꯥꯏꯕ ꯈꯟꯅꯕ ꯑꯣꯏꯔꯝꯒꯅꯤ, ꯑꯣꯏꯕꯅꯦꯅ ꯍꯥꯏꯀꯣ꯫ ꯍꯣꯏ꯫ ꯑꯗꯨꯗ ꯁꯣꯇꯤꯟ ꯀꯨꯃꯥꯔ ꯃꯁꯥꯃꯛꯅ ꯐꯣꯡꯗꯣꯛꯈꯤꯕꯗꯨꯗ, ꯑꯣꯖꯥ ꯃꯥ ꯐꯣꯡꯗꯣꯛꯈꯤꯕ ꯃꯇꯝꯗꯗꯤ ꯑꯗꯨꯒꯨꯝꯕ ꯑꯩꯈꯣꯏꯒꯤ ꯑꯣꯜ ꯄꯣꯂꯤꯇꯤꯀꯦꯜ ꯄꯥꯔꯇꯤꯒꯤ ꯃꯤꯐꯝꯗꯣ, ꯑꯗꯨꯅ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡꯒꯤ ꯂꯤꯗꯔꯁꯤꯡ ꯃꯌꯥꯝ ꯄꯨꯝꯅꯃꯛꯅ ꯃꯣꯏ ꯑꯄꯥꯝꯕ ꯁꯤ ꯇꯧꯁꯤ ꯇꯧꯁꯤ ꯐꯣꯡꯗꯣꯛꯄꯗꯣ, ꯆꯤꯐ ꯃꯤꯅꯤꯁꯇꯔꯅ ꯊꯋꯥꯏ ꯇꯥꯕꯤꯗꯦ꯫ ꯑꯗꯨ ꯅꯝꯍꯠꯂꯀꯥꯟꯗ ꯃꯥꯅ ꯃꯥꯒꯤ ꯑꯄꯥꯝꯕꯗꯨ ꯉꯥꯡ ꯂꯩꯌꯦ꯫ ꯃꯁꯤ ꯑꯩꯅ ꯍꯥꯏꯕ ꯅꯠꯇꯦ, ꯃꯥꯅ ꯄ꯭ꯔꯦꯁ ꯃꯤꯠꯇ ꯍꯥꯏꯔꯤꯅꯤꯀꯣ, ꯄꯦꯟꯗꯕꯗꯒꯤ꯫ ꯍꯣꯏ꯫ ꯑꯗꯨꯅꯗꯤ ꯇꯥꯁꯤꯟ ꯈꯣꯝꯖꯤꯟꯅꯕꯤꯔꯣ꯫ ꯑꯣꯜ ꯄꯣꯂꯤꯇꯤꯀꯦꯜ ꯄꯥꯔꯇꯤꯒꯤ ꯃꯤꯐꯝ ꯑꯃ ꯀꯧꯋꯦ ꯍꯥꯏꯔꯒꯗꯤ ꯑꯩꯈꯣꯏ ꯑꯗꯨ ꯀꯥꯟꯅꯕ ꯐꯪꯍꯜꯂꯣꯕ, ꯃꯤꯐꯝ ꯑꯃ ꯄꯥꯡꯊꯣꯛꯑꯒꯗꯤ꯫ ꯁꯤ ꯇꯧꯁꯤ, ꯁꯤ ꯇꯧꯁꯤ, ꯁꯤ ꯇꯧꯁꯤ, ꯁꯨꯃꯥꯏꯅ ꯆꯪꯁꯤꯟꯁꯤ, ꯁꯤ ꯇꯧꯁꯤ ꯍꯥꯏꯕ ꯇꯧꯕ꯫ ꯑꯗꯨꯗꯨꯅ ꯇꯥꯕꯤꯗꯦ ꯍꯥꯏꯔꯦꯕ꯫ ꯍꯣꯏ꯫ ꯑꯗꯨꯗꯤ ꯃꯥ ꯍꯥꯏꯔꯤꯁꯤ, ꯆꯤꯐ ꯃꯤꯅꯤꯁꯇꯔꯅ ꯑꯩꯈꯣꯏꯒꯤ ꯀꯩꯅꯣꯗ, ꯑꯩꯈꯣꯏꯒꯤ ꯖꯤꯔꯤꯕꯥꯝꯗ ꯆꯠꯄ ꯃꯇꯝꯗꯗꯤ, ꯖꯤꯔꯤꯗ ꯆꯠꯄ ꯃꯇꯝꯗꯗꯤ ꯃꯥꯒꯤ, ꯃꯥ ꯆꯠꯀꯦ ꯍꯥꯏꯔꯒꯁꯨ ꯃꯥꯒꯤ ꯄꯨꯐꯝ ꯊꯣꯛꯄ ꯃꯥꯒꯤ ꯁꯦꯀ꯭ꯌꯨꯔꯤꯇꯤ ꯑꯦꯁꯀꯣꯔꯠ ꯀꯣ, ꯑꯗꯨꯝ ꯆꯠꯂꯒ ꯐꯖꯅ ꯆꯠꯄ ꯃꯇꯝꯗ ꯑꯗꯨꯅꯦꯕ ꯑꯩꯈꯣꯏꯒꯤ ꯂꯨꯆꯤꯡꯕ ꯍꯥꯏꯕꯁꯦ꯫ ꯑꯗꯨ ꯅꯠꯇꯅ ꯐꯥꯌꯔ ꯕ꯭ꯔꯤꯒꯦꯗꯁꯨ ꯌꯥꯎꯔꯅꯤ, ꯑꯦꯝꯕꯨꯂꯦꯟꯁ ꯌꯥꯎꯔꯅꯤ, ꯑꯔꯩꯕ ꯀꯥꯟꯗ ꯑꯩꯒꯤ ꯁꯦꯀ꯭ꯌꯨꯔꯤꯇꯤ ꯄꯥꯔꯁꯟ ꯌꯥꯎꯔꯅꯤ, ꯂꯥꯟ ꯆꯠꯇꯨꯅ ꯆꯠꯂꯦꯕ꯫ ꯑꯗꯨꯅꯗꯤ ꯃꯥꯅ ꯃꯅꯤꯄꯨꯔ ꯂꯣ ꯑꯦꯟ ꯑꯣꯔꯗꯔ ꯐꯤꯕꯝ ꯐꯠꯇ꯭ꯔꯤ, ꯆꯤꯐ ꯃꯤꯅꯤꯁꯇꯔ ꯑꯩ ꯐꯥꯎꯅ ꯂꯦꯈꯥ ꯆꯠꯄ ꯃꯇꯝꯗ ꯆꯦꯛꯁꯤꯟ ꯊꯧꯔꯥꯡ ꯊꯕꯛꯁꯦ ꯂꯧꯗ꯭ꯔꯗꯤ ꯆꯠꯄ ꯉꯝꯃꯣꯏ ꯍꯥꯏꯕꯁꯤꯒꯤ ꯑꯗꯨ ꯎꯠꯆꯔꯕꯅꯦꯕ꯫ ꯑꯗꯨꯅ ꯑꯗꯨꯗ ꯁꯤꯖꯤꯟꯅꯔꯤꯕ ꯃꯥꯗꯤ ꯁꯣꯛꯄ ꯌꯥꯔꯣꯏ, MLAꯁꯤꯡ ꯁꯣꯛꯄ ꯌꯥꯔꯣꯏ, ꯑꯗꯒꯤ ꯃꯗꯨꯗ ꯌꯥꯎꯕꯤꯈꯤꯕ ꯑꯩꯈꯣꯏꯒꯤ BJPꯒꯤ ꯑꯩꯈꯣꯏꯒꯤ ꯀꯩꯅꯣꯒꯤ ꯃꯅꯤꯄꯨꯔ ꯄ꯭ꯔꯗꯦꯁꯀꯤ ꯄ꯭ꯔꯁꯤꯗꯦꯟ ꯀꯣ, ꯁꯔꯗꯥ ꯗꯦꯕꯤ ꯏꯕꯦꯝꯃꯀꯣ, ꯃꯥꯁꯨ ꯁꯦꯛꯄ, ꯂꯣꯏ ꯁꯣꯛꯄ ꯌꯥꯔꯣꯏ꯫ ꯃꯣꯏꯗꯤ ꯆꯌꯣꯝ ꯁꯥꯗꯅ ꯉꯥꯛꯑꯒ ꯆꯠꯂꯦꯕ꯫ ꯑꯗꯨꯅ ꯃꯣꯏꯕꯨ, ꯃꯣꯏꯒꯤ ꯄꯨꯟꯁꯤꯅꯤ, ꯃꯣꯏꯁꯤ ꯃꯤꯑꯣꯏꯕꯅꯤ, ꯃꯣꯏ ꯑꯩꯈꯣꯏꯗꯤ ꯃꯥꯡꯕ ꯌꯥꯔꯣꯏ ꯍꯥꯏꯕ ꯈꯜꯂꯕꯅ ꯄ꯭ꯔꯖꯥ ꯃꯤꯌꯥꯝꯁꯨ ꯃꯣꯏꯅ ꯉꯥꯛꯄꯤꯌꯣꯕ꯫ ꯄ꯭ꯔꯖꯥ ꯃꯤꯌꯥꯝ ꯃꯥꯡꯍꯜꯂꯤꯕ ꯃꯌꯥꯝꯗꯣ ꯈꯪꯉꯗꯤ ꯑꯥꯏꯟꯒꯤ ꯃꯇꯨꯡ ꯏꯟꯅ ꯑꯦꯛꯁꯟ ꯂꯧꯕꯤꯌꯣꯕ꯫ ꯑꯗꯨꯅ ꯁꯤꯖꯤꯟꯅꯔꯤꯕ ꯁꯦꯀ꯭ꯌꯨꯔꯤꯇꯤ ꯑꯗꯨꯃꯥꯏꯅ ꯇꯧꯗꯅ ꯇꯣꯡꯂꯥꯎꯕꯤꯒꯤꯗꯣ, ꯑꯗꯨꯃꯥꯏꯅ ꯇꯧꯅ ꯁ꯭ꯇꯦꯠꯀꯤ, ꯁ꯭ꯇꯦꯠ ꯐꯣꯔꯁ, ꯃꯤꯒꯤ ꯁ꯭ꯇꯦꯠꯀꯤ ꯀꯃꯥꯟꯗꯣ ꯀꯥꯏꯁꯦ ꯐꯥꯎꯔꯤꯕꯅꯦ꯫ ꯀꯥꯎꯊꯣꯛ ꯁꯤ ꯊꯦꯡꯅꯕꯗ ꯃꯅꯤꯄꯨꯔ ꯄꯨꯂꯤꯁꯁꯦ ꯌꯥꯝ ꯇꯝꯖꯅꯤꯡꯉꯥꯏꯅꯤꯀꯣ꯫ ꯌꯥꯝ ꯂꯩꯔꯤꯕꯅꯤꯅꯦ ꯍꯥꯏꯁꯦ꯫ ꯃꯍꯧꯁꯥ ꯃꯤꯒꯤ ꯑꯩꯈꯣꯏꯒꯤ ꯏꯌꯥꯝꯕ ꯑꯩꯈꯣꯏꯒꯤ ꯀꯩꯅꯣꯒꯤ ꯑꯩꯈꯣꯏꯒꯤ ꯍꯧꯖꯤꯛꯀꯤ ꯑꯩꯈꯣꯏꯒꯤ ꯔꯣꯃꯦꯟ ꯃꯃꯤꯡ ꯑꯃꯅꯤꯗ꯫ ꯃꯊꯟꯇꯅ ꯑꯩꯈꯣꯏ ꯀꯩꯅꯣꯗ ꯆꯨꯔꯆꯥꯟꯄꯨꯔꯗ SPꯅ ꯄꯨꯕ ꯃꯇꯝꯗꯀꯣ, ꯍꯥ? ꯂꯣꯏꯅ ꯉꯥꯛꯏꯕꯅꯦ, ꯃꯊꯟꯇꯅ ꯐꯦꯊꯣꯛ ꯌꯥꯄꯣꯠꯇꯦꯕ꯫ ꯂꯣ ꯑꯦꯟ ꯑꯣꯔꯗꯔ ꯃꯌꯥꯝꯒꯤ ꯄꯨꯟꯁꯤ ꯐꯖꯅ ꯉꯥꯛꯇ ꯃꯃꯤꯡ ꯆꯠꯂꯤꯕꯅꯦꯕ ꯍꯧꯖꯤꯛ꯫ ꯑꯗꯨꯃꯥꯏꯅ ꯇꯧꯗꯅ ꯃꯅꯤꯄꯨꯔꯒꯤ ꯂꯩꯔꯤꯕ ꯑꯩꯈꯣꯏꯒꯤ ꯄꯨꯂꯤꯁ, ꯑꯩꯈꯣꯏꯒꯤ ꯀꯃꯥꯟꯗꯣꯁꯤꯡ ꯂꯩꯔꯤꯕꯀꯣ, IRBꯁꯤꯡ ꯃꯌꯥꯝ ꯂꯩꯔꯤꯕ ꯄꯨꯝꯅꯃꯛꯁꯤꯡ ꯑꯗꯨ ꯊꯥꯖꯤꯜꯂꯒꯅ ꯇꯛꯈꯥꯏꯔꯨꯗꯅ, ꯍꯥ? ꯃꯌꯥꯝ ꯄꯨꯟꯁꯤ ꯅꯣꯡꯃꯩ ꯀꯥꯞꯄ ꯍꯥꯠꯄ ꯃꯌꯥꯝ ꯇꯛꯈꯥꯏꯌꯣ꯫ ꯆꯨꯔꯆꯥꯟꯄꯨꯔꯒꯤ ꯔꯦꯟꯖ ꯃꯌꯥꯝ, ꯑꯗꯨꯒꯤ ꯃꯣꯏꯒꯤ ꯒꯦꯜ ꯃꯣꯜ ꯀꯥꯏ ꯂꯩ, ꯑꯗꯨ ꯂꯣꯏꯅ ꯇꯛꯈꯥꯏꯌꯣꯕ ꯑꯩꯗꯤ꯫ ꯑꯗꯨ ꯍꯧꯖꯤꯛ ꯋꯥꯏꯗ ꯑꯁ ꯍꯦꯂꯤꯀꯣꯞꯇꯔ ꯁꯤꯖꯤꯟꯅꯔꯅꯤ, ꯇꯣꯛ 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 ꯇꯧꯔꯅꯤ, ꯊꯤꯔꯅꯤ, ꯂꯦꯟꯕ ꯊꯥꯔꯔꯣꯏ ꯍꯥꯏ꯫ ꯉꯥꯏꯍꯥꯛ ꯑꯗꯨꯛ ꯌꯥꯝꯅ ꯍꯥꯠꯄꯗꯨ, ꯀꯧꯇꯨꯛꯇ ꯄꯣꯝꯕ, ꯗ꯭ꯔꯣꯟ ꯊꯥꯗꯕ, ꯑꯗꯨ ꯇꯧꯕ, ꯑꯗꯨꯒꯤ ꯁꯣꯝꯗ ꯃꯤꯒꯤ ꯀꯩꯅꯣꯗ, ꯃꯃꯥꯡꯗ ꯃꯤꯒꯤ ꯂꯝꯄꯥꯏ ꯀꯦꯟꯗ꯭ꯔꯒꯤ ꯃꯅꯨꯡꯗ ꯂꯩꯕꯀꯣ, ꯑꯁꯣꯝꯗꯒ ꯂꯩꯔ ꯁꯕꯨꯡꯈꯣꯛ ꯈꯨꯅꯧ ꯀꯩꯅꯣꯀꯣ, ꯄꯔꯦꯡ ꯂꯩꯔꯕ, ꯑꯗꯒꯤ ꯁꯤꯗꯩꯁꯤꯗ ꯃꯤꯒꯤ ꯁꯅꯥ ꯀꯩꯊꯦꯜꯗ ꯀꯥꯞꯇꯅ ꯂꯩꯔꯤꯕ ꯈꯣꯠꯂꯤ ꯃꯌꯥꯝꯁꯦ, ꯑꯁꯤꯗꯤ ꯍꯦꯂꯤꯀꯣꯞꯇꯔꯗꯨ ꯀꯥꯏ ꯆꯠꯈ꯭ꯔꯒꯦꯕ? ꯑꯦꯔꯤꯌꯟꯗꯒꯤ ꯑꯦꯔꯤꯌꯟ ꯍꯦꯂꯤꯀꯣꯞꯇꯔ ꯁꯤꯖꯤꯟꯅꯔꯀꯥꯟꯗ ꯇꯣꯡ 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 ꯍꯥꯏꯅ ꯁꯦꯇꯦꯂꯥꯏꯠꯀꯤ ꯖꯨꯛꯅꯦꯕ ꯍꯧꯖꯤꯛ꯫ ꯀꯥꯏꯗ ꯀꯩ ꯂꯩꯔꯤ ꯂꯣꯏ ꯈꯪꯕ ꯉꯥꯛꯇꯅꯦꯕ꯫ AIꯗꯣ ꯍꯧꯖꯤꯛꯁꯦ AIꯒꯤ ꯖꯨꯛꯅꯦꯕ꯫ ꯑꯗꯨ ꯀꯌꯥ ꯍꯥꯏꯐꯝ ꯊꯣꯛꯑꯦꯅ ꯍꯦꯛꯇ ꯍꯥꯏꯌꯦꯕ꯫ ꯑꯗꯨꯗꯅꯤ ꯑꯩꯈꯣꯏ ꯑꯣꯖꯥ ꯁꯣꯇꯤꯟ ꯀꯨꯃꯥꯔꯅ ꯍꯥꯏꯔꯛꯏꯁꯦ꯫ ꯑꯗꯨꯗ ꯄꯨꯔꯤꯕ ꯁꯦꯀ꯭ꯌꯨꯔꯤꯇꯤ ꯃꯌꯥꯝꯗꯣ ꯂꯣꯏꯅꯃꯛ ꯑꯗꯨ ꯁꯣꯝ ꯅꯥꯀꯟꯗ ꯊꯥꯖꯤꯟꯕ꯫ ꯑꯩꯅ ꯍꯥꯏꯖꯔꯤꯁꯤꯅꯤ, ꯅꯤꯡꯊꯧ ꯄꯥꯜꯂꯤꯉꯩ ꯃꯇꯝꯗꯗꯤ ꯃꯤ ꯆꯥꯕ ꯀꯩ ꯂꯩꯔꯦ ꯍꯥꯏꯔꯀꯥꯟꯗ ꯅꯝꯗꯅ ꯈꯪꯕ ꯀꯩꯗ ꯐꯥꯔꯕ ꯊꯥꯖꯤꯜꯂꯦꯕ꯫ ꯅꯤꯡꯊꯧ ꯂꯩꯔꯤ ꯃꯇꯝꯗꯗꯤ ꯁꯥꯁꯟ ꯂꯩꯔꯤ, ꯅꯤꯡꯊꯧ ꯂꯩꯔꯤ, ꯑꯗꯨ ꯇꯧꯔꯤ ꯍꯥꯏꯕ ꯃꯌꯥꯝꯕꯨꯁꯤ ꯀꯜꯂꯦꯕ꯫ ꯑꯩꯈꯣꯏꯗꯤ ꯀꯟꯕ ꯉꯝꯕ꯭ꯔꯕ? ꯍꯥ? ꯂꯩꯁꯥꯈꯣꯡ ꯊꯤꯡꯉꯦꯟꯗ ꯀꯥꯏꯕ ꯉꯝꯗ꯭ꯔꯦ ꯍꯥꯏꯕꯗꯨꯗ ꯊꯝꯕꯥꯜꯗꯨ ꯆꯣꯡꯊꯔꯒ ꯊꯤꯡꯉꯦꯟꯗ, ꯍꯥ, ꯑꯗꯨ ꯐꯥꯎꯕ ꯐꯥꯔ ꯑꯗꯨ ꯇꯧꯋꯦꯕ ꯑꯩꯁꯦ꯫ ꯀꯠꯊꯣꯛꯏ, ꯃꯤꯌꯥꯝꯒꯤꯗꯃꯛꯇ ꯀꯠꯊꯣꯛꯏꯕ ꯍꯥꯏꯁꯦ꯫ ꯑꯁꯦꯡꯕ ꯆꯤꯐ ꯃꯤꯅꯤꯁꯇꯔ ꯅꯨꯡꯁꯤꯕ ꯑꯩꯈꯣꯏꯒꯤ MLA ꯑꯃꯇꯪ ꯃꯣꯏꯒꯤ ꯃꯣꯏ ꯇꯧꯕ ꯊꯕꯛꯁꯦ ꯆꯣꯡꯊꯣꯛꯄꯤꯔꯛꯑꯣꯕ꯫ ꯃꯣꯏꯒꯤ ꯃꯨꯔꯇꯤ ꯁꯥꯔꯒ ꯑꯩꯈꯣꯏꯅ ꯃꯈꯣꯡꯁꯨ ꯍꯥꯝꯖꯔꯒꯦ, ꯑꯩꯈꯣꯏ ꯂꯩ ꯀꯠꯆꯔꯒꯦ, ꯃꯣꯏ ꯄꯨꯟꯁꯤ ꯋꯥꯔꯤ ꯇꯝꯖꯔꯒꯦ, ꯃꯔꯩꯕꯥꯛ ꯅꯦꯁꯅꯦꯂꯤꯖꯝ ꯑꯣꯏꯍꯧꯅꯕ ꯃꯣꯏ ꯇꯝꯖꯔꯒꯦꯕ꯫ ꯑꯝꯇ ꯌꯥꯎꯗꯕꯅꯦꯕ ꯑꯩ ꯍꯥꯏꯁꯦ꯫ ꯑꯗꯨꯅꯅꯤ ꯃꯣꯏꯅ ꯃꯤꯒꯤ ꯉꯔꯥꯡ ꯇꯣꯡꯂꯥꯎꯕꯤꯗ ꯂꯩꯔꯕ ꯀꯌꯥꯝ ꯑꯁ꯭ꯋꯥꯏꯗ ꯀꯨꯟꯗꯨꯅ ꯂꯩꯔꯦ, ꯃꯌꯥꯝ ꯑꯃ ꯑꯗꯨꯝ ꯂꯩꯔꯦ ꯍꯥꯏꯔꯦ꯫ ꯈꯨꯠꯂꯥꯏ ꯑꯐ ꯑꯐꯕ ꯄꯥꯏꯔꯦ꯫ ꯈꯨꯠꯂꯥꯏ ꯑꯐꯕ ꯄꯥꯏꯔꯦ ꯍꯥꯏꯕꯁꯤ ꯁꯣꯁꯤꯌꯦꯜ ꯃꯦꯗꯤꯌꯥ ꯊꯥꯒꯠꯂꯛꯏꯅꯤꯀꯣ꯫ ꯑꯁꯨꯛ ꯆꯥꯎꯕ ꯄꯥꯏꯔ ꯄꯣꯠ ꯄꯥꯏꯔꯛꯏꯅꯤꯀꯣ꯫ ꯑꯗꯨꯗꯤ ꯂꯩꯉꯥꯛꯇ ꯀꯔꯦꯝꯅꯩꯗꯨꯗꯤ ꯌꯥꯕ꯭ꯔꯕ? ꯑꯩꯈꯣꯏꯅ ꯋꯥ ꯑꯃ ꯁꯣꯏ ꯍꯥꯏꯔꯨꯔꯗꯤ ꯍꯥꯏꯌꯣ, ꯑꯩꯈꯣꯏ ꯍꯌꯦꯡ ꯑꯁꯣꯏ ꯑꯗꯨ ꯇꯧꯔꯗꯤ ꯃꯌꯥꯝ ꯃꯤꯆꯝ ꯄ꯭ꯔꯖꯥꯗꯤ ꯐꯥꯒꯅꯤ, ꯑꯩ ꯂꯩ ꯁꯥꯆꯠꯂꯤꯅꯨ ꯎꯠꯀꯅꯦꯕ꯫ ꯁꯣꯁꯤꯌꯦꯜ ꯃꯦꯗꯤꯌꯥꯗ ꯑꯁꯤꯗ ꯄꯥꯏꯗꯅ ꯈꯣꯠꯇꯅ ꯁꯤ ꯉꯥꯡꯗꯅ ꯑꯗꯨꯗ ꯆꯤꯐ ꯃꯤꯅꯤꯁꯇꯔꯗ ꯑꯗꯒꯤ ꯑꯇꯣꯞꯄ ꯃꯌꯥꯝꯗ ꯃꯆꯤꯟ ꯃꯊꯤꯗꯅ ꯁ꯭ꯂꯦꯡ ꯋꯥꯔꯗ ꯉꯥꯡꯉꯛꯇꯅꯀꯣ, ꯁꯤꯡꯅꯔ ꯃꯩꯇꯩ ꯀꯝꯃꯨꯅꯤꯇꯤ ꯃꯌꯥꯝꯗ ꯉꯥꯡꯗꯅ ꯃꯌꯥꯝꯗꯣ ꯑꯁ꯭ꯋꯥꯏꯗ ꯂꯩꯔꯦ ꯍꯥꯏꯅ ꯊꯥꯗꯣꯛ, ꯃꯣꯏ ꯐꯥꯗꯦꯕꯗꯣ, ꯊꯥꯗꯣꯛꯑꯒ ꯂꯩꯌꯦꯕ ꯑꯗꯨꯝ꯫ ꯁꯤꯅꯤ꯫ ꯑꯗꯨꯅꯅꯤ ꯑꯩꯅ ꯑꯣꯖꯥ ꯁꯣꯇꯤꯀꯨꯃꯥꯔꯅ ꯍꯥꯏꯕꯤꯔꯤꯗꯣ, ꯃꯥꯅ ꯍꯥꯏꯕꯤꯔꯤꯗꯣ, ꯃꯥꯅ ꯆꯤꯐ ꯃꯤꯅꯤꯁꯇꯔꯅꯗꯤ ꯃꯥ ꯁꯣꯛꯄ ꯌꯥꯔꯣꯏ, ꯑꯗꯩ ꯃꯅꯤꯄꯨꯔ ꯑꯩꯈꯣꯏꯒꯤ ꯄ꯭ꯔꯗꯦꯁꯀꯤꯀꯣ, ꯄ꯭ꯔꯁꯤꯗꯦꯟ ꯁ꯭ꯋꯔꯥꯖ ꯁꯣꯛꯄ ꯌꯥꯔꯣꯏ, ꯑꯗꯨꯗ ꯆꯤꯐ ꯃꯤꯅꯤꯁꯇꯔꯒ ꯈꯣꯡꯖꯪ ꯆꯠꯃꯤꯟꯅꯔꯤꯕ MLAꯁꯤꯡꯗꯣ ꯃꯣꯏ ꯁꯣꯛꯄ ꯌꯥꯔꯣꯏ, ꯃꯣꯏꯒꯤ ꯄꯨꯟꯁꯤꯗꯤ ꯌꯥꯝ ꯐꯖꯅꯤ꯫ ꯇꯥꯏꯕꯪ ꯃꯄꯨꯗꯒꯤ ꯑꯩꯈꯣꯏꯒꯤ ꯃꯣꯏꯅ ꯍꯤꯟꯗꯨꯗ ꯍꯥꯏꯔꯒ ꯑꯩꯈꯣꯏ ꯁ꯭ꯔꯤ ꯀ꯭ꯔꯤꯁꯅꯗꯣ, ꯑꯗꯨ ꯇꯧꯕ, ꯑꯗꯒꯤ ꯑꯩꯈꯣꯏꯒꯤ ꯃꯨꯁꯂꯤꯝꯒꯤ ꯍꯥꯏꯔꯒꯅꯀꯣ, ꯑꯜꯂꯥ ꯀꯥꯏꯗꯣ, ꯑꯗꯨꯒꯨꯝꯕꯗꯤ ꯍꯦꯟꯅ ꯃꯣꯏꯗ ꯂꯩꯈ꯭ꯔꯕꯅꯤ꯫ ꯑꯩꯈꯣꯏꯒꯤ ꯂꯥꯏꯅꯤꯡꯊꯧ ꯁꯅꯥꯃꯍꯤ ꯀꯣ, ꯑꯗꯨꯅ ꯃꯣꯏꯗꯤ ꯈꯜꯂꯦꯕ ꯃꯣꯏꯗꯤ꯫ ꯇꯥꯏꯕꯪꯄꯥꯟꯒꯤ ꯍꯔꯥꯎ ꯅꯨꯡꯉꯥꯏꯕ ꯌꯥꯎꯈꯤꯅꯤ, ꯑꯍꯥꯎꯕ ꯆꯥꯈꯤꯅꯤ, ꯑꯩꯈꯣꯏ ꯁꯤꯕ ꯌꯥꯔꯣꯏ꯫ ꯑꯩꯈꯣꯏ ꯁꯤꯕ ꯌꯥꯔꯣꯏ, ꯑꯩꯈꯣꯏ ꯍꯥꯏꯕ ꯑꯗꯨꯒꯤ ꯐꯤꯕꯝꯗ ꯂꯩꯌꯦꯕ꯫ ꯑꯗꯨꯗꯅꯤ ꯑꯣꯖꯥ ꯁꯣꯇꯤꯀꯨꯃꯥꯔꯅ ꯑꯗꯨꯗ ꯅꯣꯏꯕꯨ ꯉꯥꯛ ꯁꯦꯟꯕꯒꯤ ꯄꯨꯔꯤꯕ ꯁꯦꯀ꯭ꯌꯨꯔꯤꯇꯤ ꯃꯌꯥꯝꯗꯣ ꯑꯗꯨꯃꯥꯏꯅ ꯇꯧ, ꯑꯩꯈꯣꯏꯒꯤ ꯃꯤꯆꯝ ꯄ꯭ꯔꯖꯥ ꯑꯉꯥꯡꯐꯥꯎ ꯍꯜꯂꯛꯑꯦ꯫ ꯑꯗꯨꯅꯗꯤ ꯑꯗꯨꯃꯥꯏꯅ ꯇꯣꯡꯂꯥꯎꯕꯤꯗꯅꯦ ꯊꯥꯖꯤꯜꯂꯀꯥꯟꯗꯅꯦ ꯃꯤꯂꯤꯇꯔꯤ ꯀ꯭ꯔꯦꯛꯗꯥꯎꯟ ꯇꯧ ꯇꯛꯈꯥꯏꯅ ꯊꯤꯕ ꯃꯇꯝꯗ ꯐꯥꯒꯅꯤ꯫ ꯑꯗꯨ ꯇꯧꯕꯤꯌꯨ, ꯀꯔꯤꯒꯤꯅꯣ ꯍꯥꯏꯕꯁꯦ ꯃꯁꯤ ꯍꯥꯏꯕꯅꯦ ꯃꯩꯔꯕ꯫ ꯑꯗꯣ ꯇꯧꯕꯤꯌꯨ꯫ ꯆꯍꯤ 3 ꯊꯥꯗꯣꯛꯇꯨꯅ ꯊꯝꯕꯗꯒꯤꯅꯦ ꯑꯗꯨꯝ ꯃꯣꯏꯁꯦ ꯃꯇꯣꯟ ꯆꯣꯡꯈꯠꯂꯛꯄ, ꯃꯄꯥꯡꯒꯜ ꯀꯜꯂꯛꯄ, ꯃꯄꯥꯟ ꯁꯥꯠꯂꯛꯄ, ꯃꯍꯩ ꯌꯥꯟꯅꯅ ꯇꯦꯔꯣꯔꯤꯁꯁꯤꯡꯁꯦ ꯅꯨꯡꯉꯥꯏꯔꯦ ꯍꯧꯖꯤꯛꯇꯤ꯫ ꯇꯦꯔꯣꯔꯤꯁꯁꯤꯡꯁꯦ ꯅꯨꯡꯉꯥꯏꯔꯕꯅꯤ, ꯃꯍꯩ ꯌꯥꯜꯂꯦ, ꯃꯄꯥꯟ ꯁꯥꯠꯅ ꯃꯣꯏ ꯃꯄꯥꯡꯒꯜ ꯀꯟꯕꯁꯨ ꯑꯣꯏꯔꯦꯕ꯫ ꯀꯌꯥꯝ ꯀꯟꯒꯦꯕꯨ ꯃꯤꯒꯤ ꯚꯥꯔꯠ ꯀꯟꯈ꯭ꯔꯕ ꯚꯥꯔꯠꯀꯤ ꯄ꯭ꯔꯤꯊꯤꯕꯤꯒꯤ ꯂꯩꯕꯥꯛ ꯃꯌꯥꯝꯁꯤꯗ ꯂꯥꯟꯃꯤꯒꯤꯗ ꯃꯔꯤꯁꯨꯕ ꯁꯛꯇꯤ ꯂꯩ ꯍꯥꯏꯔꯤꯕ ꯀꯣ, ꯁꯤꯒꯤ ꯃꯃꯥꯡꯗ ꯑꯩꯈꯣꯏ ꯇꯦꯔꯣꯔꯤꯁꯁꯤꯡꯗ ꯗꯣꯡ ꯗꯥꯡ ꯀꯝꯃꯤ ꯍꯥꯠꯂꯛꯑꯦꯕ꯫ ꯁꯦ ꯀꯌꯥꯝ ꯀꯜꯂꯤ ꯌꯦꯡꯉꯨꯅꯦ꯫ ꯚꯥꯔꯠ ꯂꯩꯉꯥꯛꯇꯤ ꯑꯩꯈꯣꯏ ꯃꯅꯤꯄꯨꯔꯗ ꯂꯩꯔꯤꯕ ꯇꯦꯔꯣꯔꯤꯁꯁꯤꯡ ꯊꯦꯡꯅꯕ ꯉꯝꯗ꯭ꯔꯦ, ꯃꯅꯤꯄꯨꯔ ꯂꯩꯉꯥꯛꯁꯨ ꯊꯦꯡꯅꯕ ꯉꯝꯗ꯭ꯔꯦꯕ, ꯚꯥꯔꯠꯀꯤ ꯁ꯭ꯇꯦꯠ ꯑꯃ ꯑꯣꯏꯔꯤꯕꯁꯦ ꯁꯤꯁꯨ ꯉꯝꯗ꯭ꯔꯦꯕ꯫ ꯑꯗꯨꯗꯒꯤꯅꯤ ꯉꯁꯤ ꯊꯣꯛꯂꯛꯏꯕ ꯃꯌꯥꯝꯅ ꯂꯥꯎꯔꯛꯏꯕ ꯈꯣꯜꯂꯥꯎ ꯄꯦꯟꯗꯕ ꯃꯌꯥꯝ ꯁꯤ ꯇꯧꯔꯤꯁꯤꯅꯦꯕꯀꯣ꯫ ꯑꯗꯨꯅ ꯑꯃꯨꯛꯇꯪꯗꯤ ꯇꯛꯈꯥꯏꯕꯤꯌꯨ꯫ ꯑꯗꯨꯒꯅꯦ, ꯇꯪꯗꯨ ꯂꯩꯇꯥꯕ ꯁꯥꯟꯇꯤ ꯂꯩꯕ ꯑꯩꯈꯣꯏꯒꯤ ꯂꯝꯗꯝ ꯍꯥꯏꯕꯗꯨ ꯑꯣꯏꯍꯟꯕꯤꯌꯣꯕ꯫ ꯃꯃꯤꯡꯗꯤ ꯑꯣꯏꯅ ꯂꯩꯕꯥꯛ ꯉꯥꯛꯄꯤꯒꯅꯣꯕ꯫ ꯃꯃꯤꯡꯗꯤ ꯑꯣꯏꯅ ꯃꯤꯌꯥꯝꯕꯨ ꯑꯣꯄꯟ ꯖꯦꯜꯗ ꯐꯥꯖꯤꯜꯂ ꯊꯝꯃꯒꯅꯦ, ꯑꯩ ꯆꯤꯐ ꯃꯤꯅꯤꯁꯇꯔꯅꯤ, ꯑꯩ MLAꯅꯤ, ꯑꯩ ꯍꯣꯝ ꯃꯤꯅꯤꯁꯇꯔꯅꯤ, ꯑꯗꯨꯅ ꯆꯠꯂ ꯆꯠꯂ ꯒꯦꯠ ꯒꯦꯠ ꯆꯠꯄꯤꯒꯅꯣꯕ꯫ ꯅꯣꯏ ꯂꯩꯕꯒꯤ ꯀꯥꯟꯅꯕ ꯐꯪꯕꯤꯌꯣꯕ꯫ ꯅꯣꯏꯕꯨꯅꯦ ꯑꯩꯈꯣꯏꯅꯅꯦ ꯃꯤꯠ ꯎꯕ ꯏꯁꯣꯔꯅꯦꯅ ꯑꯩꯈꯣꯏ ꯂꯥꯠꯆꯒꯦꯕ꯫ ꯁꯤꯅꯤ ꯑꯩ ꯍꯥꯏꯖꯅꯤꯡꯉꯤ꯫ ꯍꯣꯏ, ꯊꯥꯒꯠꯆꯔꯤ ꯄꯥꯕꯨꯡ꯫ ꯃꯈꯥ ꯇꯥꯅ ꯑꯃꯨꯛ ꯂꯥꯛꯆꯒꯦ꯫ ꯍꯧꯖꯤꯛꯀꯤ ꯑꯩꯈꯣꯏꯒꯤ ꯇ꯭ꯔꯣꯡꯂꯥꯎꯕꯤꯒꯤ ꯊꯧꯗꯣꯛꯁꯦ ꯊꯣꯛꯈ꯭ꯔꯕ ꯃꯇꯨꯡꯗ ꯑꯩꯈꯣꯏꯒꯤ ꯊꯧꯗꯣꯛ